ꯃꯄꯨꯡ ꯐꯥꯅ ꯇꯨꯝꯕ ꯌꯥꯗꯕꯒꯤ ꯑꯅꯥꯕ insomnia ꯍꯥꯏꯕꯁꯤ ꯅꯍꯥꯛ ꯍꯦꯛ ꯇꯨꯝꯊꯕ ꯌꯥꯗꯕ, ꯌꯥꯝꯅ ꯇꯣꯏꯅ ꯃꯤꯀꯞ ꯊꯣꯛꯀꯟꯕ ꯑꯃꯁꯨꯡ ꯃꯤꯀꯞ ꯊꯣꯛꯂꯒ ꯑꯃꯨꯛ ꯇꯨꯝꯊꯕ ꯌꯥꯗꯕꯒꯤ ꯑꯅꯥꯕ ꯃꯈꯜ ꯑꯃꯅꯤ꯫ ꯈꯨꯗꯣꯡꯆꯥꯗꯕ ꯑꯁꯤ ꯃꯇꯝ ꯁꯥꯡꯅ ꯃꯥꯌꯣꯛꯅꯔꯕ ꯃꯤꯑꯣꯏ ꯑꯗꯨ ꯍꯛꯆꯥꯡ ꯁꯣꯛꯂꯛꯄꯒ ꯂꯣꯏꯅꯅ ꯄꯨꯛꯅꯤꯡ ꯋꯥꯈꯜꯒꯤ ꯑꯅꯥꯕ ꯑꯣꯏꯔꯛꯏ꯫ ꯈꯨꯗꯣꯡꯆꯥꯗꯕ ꯑꯁꯤ ꯆꯍꯤ ꯃꯇꯥꯡ ꯑꯃꯗ ꯍꯦꯛꯇ ꯃꯥꯌꯣꯛꯅꯕ ꯌꯥꯏ, ꯑꯗꯨꯕꯨ ꯑꯌꯥꯝꯕ ꯃꯇꯝꯗ ꯑꯍꯜ ꯑꯣꯏꯔꯕ ꯃꯤꯑꯣꯏꯁꯤꯡꯅ ꯍꯦꯟꯅ ꯃꯥꯌꯣꯛꯅꯩ꯫ ꯀꯅꯥꯒꯨꯝꯕ ꯈꯔꯗꯤ ꯃꯇꯝ ꯈꯔꯈꯛ ꯈꯨꯗꯣꯡꯆꯥꯗꯕ ꯑꯁꯤ ꯃꯥꯌꯣꯛꯅꯔꯒ ꯃꯊꯟꯇ ꯐꯖꯈꯤ, ꯑꯗꯨꯕꯨ ꯃꯤꯑꯣꯏ ꯈꯔꯗꯤ ꯃꯇꯝ ꯁꯥꯡꯅ ꯑꯅꯥꯕ ꯑꯁꯤꯒ ꯂꯣꯏꯅꯗꯨꯅ ꯂꯩꯍꯧꯏ꯫ ꯃꯗꯨꯅ ꯃꯔꯝ ꯑꯣꯏꯔꯗꯨꯅ ꯌꯥꯝꯅ ꯊꯨꯅ ꯀꯥꯎꯒꯟꯕ, ꯋꯥꯈꯜ ꯅꯨꯡꯉꯥꯏꯇꯕ, ꯈꯣꯏꯔꯥꯡ ꯈꯧꯁꯥꯎꯅꯕ ꯑꯃꯁꯨꯡ ꯍꯥꯔꯠꯀꯤ ꯑꯅꯥꯕ ꯑꯣꯏꯍꯜꯂꯛꯏ꯫ ꯀꯅꯥꯒꯨꯝꯕ ꯇꯨꯝꯕ ꯌꯥꯗꯕꯒꯤ ꯑꯋꯥꯕ ꯃꯥꯌꯣꯛꯅꯕ ꯃꯇꯝꯗ ꯇꯨꯝꯅꯕ ꯒꯨꯂꯤ ꯍꯦꯛꯇꯃꯛ ꯆꯥꯁꯤꯟꯕꯒꯤ ꯍꯩꯅꯕꯤ ꯊꯝꯃꯤ꯫ ꯃꯁꯤꯅ ꯃꯇꯝ ꯈꯔꯈꯛ ꯑꯋꯥꯕ ꯀꯣꯛꯍꯟꯕ ꯇꯥꯔꯕꯁꯨ ꯃꯇꯝ ꯁꯥꯡꯅ ꯇꯨꯝꯅꯕ ꯒꯨꯂꯤ ꯆꯥꯔꯕꯗꯤ ꯈꯨꯗꯣꯡꯊꯤꯕ ꯀꯌꯥ ꯊꯣꯛꯍꯜꯂꯛꯏ꯫ ꯇ꯭ꯔꯥꯟꯁꯤꯌꯦꯟꯠ, ꯑꯦꯀ꯭ꯌꯨꯠ ꯑꯃꯗꯤ ꯀ꯭ꯔꯣꯅꯤꯛ ꯍꯥꯏꯗꯨꯅ insomniaꯒꯤ ꯃꯈꯜ ꯈꯔ ꯈꯥꯏꯗꯣꯛꯏ꯫ ꯅꯨꯃꯤꯠ ꯈꯔꯅꯤꯈꯛ ꯇꯨꯝꯕ ꯌꯥꯗꯕꯒꯤ ꯊꯧꯑꯣꯡꯕꯨ ꯇ꯭ꯔꯥꯟꯁꯤꯌꯦꯟꯠ insomnia ꯀꯧꯏ꯫ ꯃꯁꯤ ꯑꯣꯏꯍꯜꯂꯛꯄꯒꯤ ꯃꯔꯨꯑꯣꯏꯕ ꯃꯔꯝꯗꯤ ꯑꯇꯣꯞꯄ ꯑꯅꯥꯕ ꯑꯃ ꯂꯩꯕ, ꯇꯨꯝꯐꯝ ꯑꯣꯟꯅꯕ, ꯇꯨꯝꯕ ꯃꯇꯝꯗ ꯑꯁꯣꯏꯕ ꯑꯃꯁꯨꯡ ꯀꯥ ꯍꯦꯟꯅ ꯋꯥꯈꯜ ꯅꯨꯡꯉꯥꯏꯇꯕ ꯑꯁꯤꯅꯆꯤꯡꯕꯅꯤ꯫ ꯊꯥ ꯑꯃꯒꯤ ꯃꯌꯥꯗ ꯇꯨꯝꯕ ꯌꯥꯁꯤꯜꯂꯛꯇꯕ ꯅꯠꯇ꯭ꯔꯒꯅ ꯃꯄꯨꯡ ꯐꯥꯔꯛꯇꯕ ꯇꯥꯔꯕꯗꯤ ꯑꯦꯀ꯭ꯌꯨꯠ insomnia ꯍꯥꯏꯅ ꯈꯪꯅꯩ꯫ ꯊꯧꯑꯣꯡ ꯑꯁꯤ ꯃꯥꯌꯣꯛꯅꯔꯕ ꯃꯤꯑꯣꯏꯁꯤꯡ ꯑꯌꯥꯝꯕ ꯃꯇꯝꯗ ꯇꯨꯝꯁꯤꯠ ꯏꯐꯥ ꯐꯥꯗꯕꯒꯨꯝ, ꯃꯁꯥ ꯆꯣꯛꯊꯒꯅꯤ ꯑꯃꯁꯨꯡ ꯃꯄꯨꯡ ꯐꯥꯅ ꯇꯨꯝꯗꯦ ꯍꯥꯏꯅ ꯃꯁꯥꯅ ꯈꯟꯖꯒꯅꯤ꯫ ꯑꯦꯀ꯭ꯌꯨꯠ insomniaꯕꯨ ꯁꯣꯔꯠ ꯇꯥꯔꯝ insomnia ꯅꯠꯇ꯭ꯔꯒ ꯁ꯭ꯇ꯭ꯔꯦꯁ ꯔꯤꯂꯦꯇꯦꯗ insomnia ꯍꯥꯏꯅ ꯈꯪꯅꯩ꯫ ꯊꯥ ꯑꯃ ꯍꯦꯟꯅ ꯃꯄꯨꯡ ꯐꯥꯅ ꯇꯨꯝꯕ ꯌꯥꯔꯛꯇꯕ ꯇꯥꯔꯕꯗꯤ ꯀ꯭ꯔꯣꯅꯤꯛ insomniaꯅꯤ꯫ ꯑꯌꯥꯝꯕ ꯃꯇꯝꯗ ꯍꯛꯆꯥꯡꯗ ꯑꯆꯧꯕ ꯑꯁꯣꯏꯕ ꯑꯃ ꯂꯩꯔꯕ ꯃꯇꯝꯗ ꯊꯧꯑꯣꯡ ꯑꯁꯤ ꯑꯣꯏꯍꯜꯂꯛꯏ꯫ ꯃꯔꯨꯑꯣꯏꯅ ꯁ꯭ꯇ꯭ꯔꯦꯁ ꯍꯣꯔꯃꯣꯟ ꯅꯠꯇ꯭ꯔꯒꯅ ꯁꯥꯏꯇꯣꯀꯥꯏꯟ ꯆꯥꯡ ꯋꯥꯡꯕ ꯃꯤꯑꯣꯏꯁꯤꯡꯅ ꯈꯨꯗꯣꯡꯆꯥꯗꯕ ꯑꯁꯤ ꯃꯥꯌꯣꯛꯅꯍꯜꯂꯤ꯫ ꯍꯛꯆꯥꯡ ꯏꯁꯣꯛ ꯁꯣꯛꯊꯕꯇ ꯅꯠꯇꯅ ꯃꯤꯠꯇ ꯃꯁꯦꯜ ꯃꯔꯥꯡ ꯄꯪꯎꯗ ꯎꯕ ꯑꯃꯁꯨꯡ ꯋꯥꯈꯜ ꯆꯨꯝꯅ ꯈꯟꯕ ꯉꯝꯂꯛꯇꯕ ꯃꯔꯝꯅ ꯀ꯭ꯔꯣꯅꯤꯛ insomnia ꯑꯁꯤ ꯌꯥꯝꯅ ꯈꯨꯗꯣꯡꯊꯤꯅꯤꯡꯉꯥꯏ ꯑꯣꯏ꯫ ꯀꯅꯥꯒꯨꯝꯕ ꯃꯤꯑꯣꯏ ꯑꯃ ꯐꯃꯨꯡꯗ ꯇꯨꯝꯕ ꯆꯪꯂꯕ ꯃꯇꯨꯡꯗ ꯐꯅ ꯀꯨꯏꯅ ꯇꯨꯝꯊꯕ ꯌꯥꯗꯕꯒꯤ ꯇꯣꯏꯅ ꯌꯥꯑꯣꯟꯕ, ꯃꯤꯀꯞ ꯊꯣꯔꯛꯂꯒ ꯑꯃꯨꯛ ꯇꯨꯝꯊꯕ ꯌꯥꯗꯕ, ꯇꯨꯝꯕ ꯍꯧꯒꯠꯂꯛꯄꯗ ꯍꯛꯆꯥꯡ ꯏꯆꯣꯛ ꯆꯣꯛꯊꯕ, ꯅꯨꯡꯊꯤꯜꯗ ꯎꯏꯕ ꯑꯃꯁꯨꯡ ꯈꯣꯏꯔꯥꯡ ꯈꯣꯏꯁꯥꯎꯅꯕ ꯇꯥꯔꯕꯗꯤ ꯃꯤꯑꯣꯏ ꯑꯗꯨ insomnia ꯅꯥꯔꯦ ꯍꯥꯏꯅ ꯂꯧꯕ ꯌꯥꯔꯦ꯫ ꯂꯥꯏꯅꯥ ꯑꯁꯤ ꯑꯣꯏꯍꯜꯂꯛꯄꯒꯤ ꯃꯔꯨꯑꯣꯏꯕ ꯃꯔꯝꯗꯤ ꯃꯇꯝ ꯁꯥꯡꯅ ꯁꯥꯏꯀꯣꯑꯦꯛꯇꯤꯚ ꯗ꯭ꯔꯒ, ꯁꯝꯅ ꯁ꯭ꯇꯤꯃꯨꯂꯦꯟꯠ ꯁꯤꯖꯤꯟꯅꯕ, ꯑꯦꯝꯐꯤꯇꯥꯃꯤꯟ ꯅꯠꯇ꯭ꯔꯒ ꯌꯨ ꯀꯥ ꯍꯦꯟꯅ ꯊꯛꯄ, ꯃꯇꯝ ꯁꯥꯡꯅ ꯆꯩꯅꯥꯈꯣꯜ ꯐꯅꯕ ꯍꯤꯗꯥꯛ ꯆꯥꯔꯝꯕꯗꯒꯤ ꯈꯪꯇꯣꯛ ꯇꯣꯛꯄ, ꯃꯃꯥꯡꯗ ꯊꯣꯔꯥꯖꯤꯛ ꯁꯔꯖꯔꯤ ꯇꯧꯈꯤꯕ, ꯍꯥꯔꯠꯀꯤ ꯂꯥꯏꯅꯥ ꯂꯩꯕ, ꯅꯥꯇꯣꯟ ꯐꯨꯟꯕ, ꯍꯣꯔꯃꯣꯟꯒꯤ ꯈꯜ ꯀꯥꯏꯔꯛꯄ, ꯄꯨꯛꯅꯤꯡ ꯋꯥꯈꯜꯒꯤ ꯑꯅꯥꯕ ꯂꯩꯕ ꯑꯃꯁꯨꯡ ꯑꯇꯩ ꯑꯅꯥꯕ ꯃꯈꯜ ꯈꯔꯅꯤ꯫ insomnia ꯂꯥꯌꯦꯡꯕ ꯃꯇꯝꯗ ꯗꯣꯛꯇꯔꯅ ꯃꯇꯝ ꯁꯥꯡꯅ ꯇꯨꯝꯅꯕ ꯍꯤꯗꯥꯛ ꯄꯤꯖꯕ ꯈꯛ ꯇꯧꯗꯦ꯫ ꯇꯨꯝꯅꯕ ꯍꯤꯗꯥꯛ ꯃꯇꯝ ꯆꯥꯅ ꯆꯥꯕꯅ ꯍꯤꯗꯥꯛꯁꯤꯡꯗ ꯂꯥꯏꯆꯨꯅꯔꯛꯅꯕꯒꯤ ꯃꯔꯝ ꯑꯣꯏꯍꯜꯂꯛꯄꯇ ꯅꯠꯇꯅ ꯑꯇꯩ ꯑꯇꯣꯞꯄ ꯈꯨꯗꯣꯡꯆꯥꯗꯕ ꯀꯌꯥꯁꯨ ꯑꯣꯏꯍꯜꯂꯛꯂꯤ꯫ ꯑꯍꯥꯟꯕꯗ ꯑꯇꯩ ꯑꯇꯣꯞꯄ ꯑꯅꯥꯕꯁꯤꯡ, ꯈꯨꯗꯝ ꯑꯣꯏꯅ ꯄꯨꯛꯅꯤꯡ ꯋꯥꯈꯜꯒꯤ ꯑꯅꯥꯕ, ꯅꯤꯡꯁꯥ ꯁꯣꯔ ꯍꯣꯟꯕꯒꯤ ꯄ꯭ꯔꯣꯕ꯭ꯂꯦꯝ ꯑꯃꯗꯤ ꯃꯇꯝ ꯁꯥꯡꯅ ꯂꯣꯏꯅꯗꯨꯅ ꯂꯥꯛꯂꯕ ꯑꯇꯩ ꯑꯇꯣꯞꯄ ꯂꯥꯏꯅꯥ ꯂꯩꯕ꯭ꯔꯥ ꯍꯥꯏꯕꯗꯨ ꯈꯪꯗꯣꯛꯅꯕ ꯍꯣꯠꯅꯒꯗꯕꯅꯤ꯫ insomnia ꯉꯥꯛꯊꯣꯛꯅꯕꯒꯤ ꯈ꯭ꯋꯥꯏꯗꯒꯤ ꯑꯍꯥꯟꯕ ꯑꯃꯁꯨꯡ ꯃꯔꯨꯑꯣꯏꯕ ꯈꯣꯡꯊꯥꯡꯗꯤ ꯃꯇꯝ ꯆꯥꯅ ꯇꯨꯝꯕ ꯆꯪꯕ ꯑꯃꯁꯨꯡ ꯃꯇꯝ ꯆꯥꯅ ꯍꯧꯒꯠꯄ ꯍꯥꯏꯕꯁꯤꯅꯤ꯫ ꯇꯨꯝꯕ ꯆꯪꯒꯗꯕ ꯉꯥꯏꯍꯥꯛ ꯋꯥꯠꯂꯤꯉꯩꯒꯤ ꯃꯃꯥꯡꯗ ꯀꯣꯐꯤꯅꯆꯤꯡꯕ ꯀꯦꯐꯤꯟ ꯌꯥꯎꯕ ꯃꯍꯤ ꯑꯃꯠꯇ ꯊꯛꯂꯣꯏꯗꯕꯅꯤ꯫ ꯍꯛꯆꯥꯡ ꯁꯥꯖꯦꯜ ꯇꯧꯕ ꯍꯥꯏꯕꯁꯤ ꯏꯁꯥ ꯏꯎ ꯐꯍꯟꯕꯇ ꯅꯠꯇꯅ ꯇꯨꯝꯕꯁꯨ ꯅꯨꯡꯉꯥꯏꯍꯜꯂꯤ꯫ ꯑꯗꯨꯝ ꯑꯣꯏꯅꯃꯛ ꯇꯨꯝꯂꯝꯗꯥꯏꯗꯗꯤ ꯍꯛꯆꯥꯡ ꯁꯥꯖꯦꯜ ꯇꯧꯔꯣꯏꯗꯕꯅꯤ꯫ ꯐꯃꯨꯡꯕꯨ ꯇꯨꯝꯕꯈꯛ ꯁꯤꯖꯤꯟꯅꯒꯗꯕꯅꯤ꯫ ꯐꯃꯨꯡꯗ ꯂꯥꯏꯔꯤꯛ ꯄꯥꯕ ꯅꯠꯇ꯭ꯔꯒꯅ ꯇꯦꯂꯤꯚꯤꯖꯟ, ꯃꯣꯕꯥꯏꯜꯅꯆꯤꯡꯕ ꯌꯦꯡꯕ ꯇꯧꯔꯣꯏꯗꯕꯅꯤ꯫ ꯑꯔꯣꯏꯕꯗ, ꯄꯣꯄꯨꯂꯔ ꯅ꯭ꯌꯨꯁ ꯂꯤꯗꯔꯒꯤ ꯆꯦꯅꯦꯜ ꯑꯁꯤꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫